ꯀꯨꯝꯖꯥ ꯏꯪ 2022ꯗ ꯄꯥꯡꯊꯣꯛꯈꯤꯕ ꯃꯅꯤꯄꯨꯔ ꯑꯦꯁꯦꯝꯕ꯭ꯂꯤꯒꯤ ꯃꯤꯈꯜꯗꯁꯨ ꯚꯣꯠ ꯍꯨꯔꯥꯟꯈꯤ ꯍꯥꯏꯕꯒꯤ ꯈꯨꯗꯝ ꯐꯪꯂꯦ, ꯃꯦꯘꯆꯟꯗ꯭ꯔ꯫ ꯀꯨꯝꯖꯥ ꯏꯪ 2022ꯗ ꯄꯥꯡꯊꯣꯛꯈꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 12ꯁꯨꯕ ꯃꯤꯈꯜꯗ ꯑꯔꯥꯟꯕ ꯀꯌꯥ ꯇꯧꯗꯨꯅ ꯚꯣꯠ ꯍꯨꯔꯥꯟꯕꯒꯤ ꯊꯕꯛꯁꯤꯡ ꯆꯠꯊꯈꯤ ꯍꯥꯏꯕꯒꯤ ꯈꯨꯗꯝ ꯐꯪꯂꯦ ꯍꯥꯏꯔꯗꯨꯅ BJP ꯂꯩꯉꯥꯛ ꯂꯥꯛꯄꯗꯒꯤ ꯑꯁꯤꯒꯨꯝꯕ ꯍꯨꯔꯥꯟ ꯆꯤꯟꯊꯤ ꯇꯧꯕꯒꯤ ꯊꯕꯛ ꯑꯁꯤ ꯃꯐꯝ ꯈꯨꯗꯤꯡꯃꯛꯇ ꯂꯩꯕꯒꯤ ꯐꯤꯕꯝ ꯊꯦꯡꯅꯔꯦ ꯍꯥꯏꯅ ꯀꯣꯡꯒ꯭ꯔꯦꯁ ꯄ꯭ꯔꯁꯤꯗꯦꯟꯠ K ꯃꯦꯘꯆꯟꯗ꯭ꯔꯅ BJPꯗ ꯑꯣꯟꯁꯤꯟꯗꯨꯅ ꯃꯔꯥꯜ ꯁꯤꯈ꯭ꯔꯦ꯫ ꯀꯛꯆꯤꯡ ꯕ꯭ꯂꯣꯛ ꯀꯣꯡꯒ꯭ꯔꯦꯁ ꯀꯃꯤꯇꯤꯅꯁꯨ ꯚꯣꯠ ꯍꯨꯔꯥꯟꯕ ꯆꯧꯀ꯭ꯔꯤ ꯊꯥꯗꯣꯛꯎ ꯍꯥꯏꯗꯨꯅ ꯀꯛꯆꯤꯡ ꯀꯩꯊꯦꯜꯗ ꯂꯩꯕ ꯄꯥꯔꯇꯤꯒꯤ ꯑꯣꯐꯤꯁꯇ ꯑꯀꯟꯕ ꯈꯣꯡꯖꯪ ꯆꯪꯁꯤꯟꯈ꯭ꯔꯦꯁꯨ ꯍꯥꯏꯔꯤ꯫ ꯍꯥꯏꯔꯤꯕ ꯋꯥꯐꯝ ꯑꯁꯤ ꯉꯔꯥꯡ AICCꯒꯤ ꯄꯥꯎꯇꯥꯛ ꯃꯇꯨꯡ ꯏꯟꯅ ꯀꯣꯡꯒ꯭ꯔꯦꯁ ꯂꯨꯆꯤꯡꯕ ꯑꯃꯁꯨꯡ ꯂꯣꯛ ꯁꯚꯥꯒꯤ ꯑꯣꯄꯣꯖꯤꯁꯟ ꯂꯤꯗꯔ ꯔꯥꯍꯨꯜ ꯒꯥꯟꯙꯤꯅ ꯊꯥ ꯑꯁꯤꯒꯤ 7ꯇ ꯚꯣꯠ ꯍꯨꯔꯥꯟꯕꯒ ꯃꯔꯤ ꯂꯩꯅꯅ ꯄꯥꯡꯊꯣꯛꯈꯤꯕ ꯄꯥꯎꯒꯤ ꯃꯤꯐꯝ ꯑꯗꯨꯒꯤ ꯚꯤꯗꯤꯑꯣ ꯀꯣꯡꯒ꯭ꯔꯦꯁ ꯚꯋꯟꯗꯁꯨ ꯑꯃꯨꯛ ꯍꯟꯅ ꯎꯠꯄꯒ ꯂꯣꯏꯅꯅ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯍꯥꯏ, ꯀꯔꯅꯥꯇꯀꯥꯒꯤ ꯃꯍꯥꯗꯦꯕꯄꯨꯔꯥ ꯑꯦꯁꯦꯝꯕ꯭ꯂꯤ ꯁꯤꯠꯇ ꯑꯔꯥꯟꯕ ꯚꯣꯇꯔ ꯃꯌꯥꯝ ꯍꯥꯞꯆꯤꯟꯗꯨꯅ ꯂꯣꯛ ꯁꯚꯥꯗ BJPꯅ ꯃꯦꯅꯤꯄꯨꯂꯦꯠ ꯇꯧꯈꯤꯕꯒ ꯂꯣꯏꯅꯅ ꯃꯍꯥꯔꯥꯁꯇ꯭ꯔꯁꯨ ꯏꯂꯦꯛꯁꯟ ꯀꯃꯤꯁꯟꯒ ꯂꯧꯇꯨꯅꯗꯨꯅ BJPꯅ ꯄꯋꯥꯔ ꯄꯥꯏꯔꯛꯈꯤ ꯍꯥꯏꯗꯨꯅ ꯔꯥꯍꯨꯜ ꯒꯥꯟꯙꯤꯅ ꯐꯣꯡꯗꯣꯛꯈ꯭ꯔꯕ ꯃꯇꯨꯡꯗ ꯃꯅꯤꯄꯨꯔꯒꯤ ꯀꯨꯝꯖꯥ ꯏꯪ 2022ꯒꯤ ꯑꯦꯁꯦꯝꯕ꯭ꯂꯤ ꯃꯤꯈꯜꯗꯁꯨ ꯑꯔꯥꯟꯕ ꯀꯌꯥ ꯆꯠꯊꯈꯤꯕ꯭ꯔꯥ ꯍꯥꯏꯕꯒꯤ ꯊꯥꯖꯕ ꯌꯥꯕ ꯈꯨꯗꯝ ꯈꯔ ꯐꯪꯂꯦ꯫ ꯃꯅꯤꯄꯨꯔꯒꯤ ꯃꯐꯝ ꯈꯔꯗ ꯃꯔꯨꯑꯣꯏꯅ ꯀꯟꯁꯇꯤꯇ꯭ꯋꯦꯟꯁꯤ ꯑꯃꯗ ꯃꯤꯑꯣꯏ 6000-7000 ꯂꯣꯝ ꯑꯔꯥꯟꯕ ꯚꯣꯇꯔ ꯑꯣꯏꯕꯒꯤ ꯐꯤꯕꯝ ꯂꯣꯏꯅꯅ ꯃꯤ ꯑꯃꯈꯛꯅ ꯄꯣꯂꯤꯡ ꯁ꯭ꯇꯦꯁꯟ ꯀꯌꯥꯗ ꯚꯣꯠ ꯊꯥꯗꯈꯤꯕꯒꯤ ꯈꯨꯗꯝ ꯈꯔ ꯐꯪꯕ ꯉꯝꯂꯦ꯫ ꯊꯧꯑꯣꯡ ꯑꯁꯤꯒꯤ ꯃꯇꯥꯡꯗ ꯄꯥꯔꯇꯤꯅꯁꯨ ꯀꯨꯞꯅ ꯊꯤꯖꯤꯟꯕ ꯍꯧꯔꯦ, ꯑꯗꯨꯒ ꯑꯊꯨꯕ ꯃꯇꯝꯗ ꯃꯤꯌꯥꯝꯗ ꯄꯨꯊꯣꯛꯂꯒꯅꯤ ꯍꯥꯏꯈꯤ꯫ ꯀꯣꯡꯒ꯭ꯔꯦꯁꯅ ꯇꯥꯜꯂꯤꯕ ꯐꯨꯜ ꯏꯂꯦꯛꯇ꯭ꯔꯣꯅꯤꯛ ꯚꯣꯇꯔ ꯂꯤꯁ ꯑꯗꯨ ECIꯅ ꯑꯊꯨꯕ ꯃꯇꯝꯗ ꯄꯤꯒꯗꯕꯅꯤ꯫ ꯃꯁꯤꯒꯤ ꯃꯇꯦꯡꯅ ꯑꯔꯥꯟꯕ ꯆꯠꯊꯈꯤ ꯆꯠꯊꯗꯦ ꯍꯥꯏꯕꯗꯨ ꯆꯞ ꯆꯥꯅ ꯈꯪꯗꯣꯛꯄ ꯉꯝꯒꯅꯤ꯫ ꯂꯣꯏꯅꯅ ꯄꯣꯂꯤꯡ ꯁ꯭ꯇꯦꯁꯟ ꯈꯨꯗꯤꯡꯃꯛꯀꯤ CCTV ꯐꯨꯇꯦꯖꯁꯨ ꯐꯪꯍꯟꯒꯗꯕꯅꯤ꯫ CCTV footage ꯑꯗꯨꯗ ꯚꯣꯠ ꯊꯥꯗꯕ ꯅꯨꯃꯤꯠꯇꯨ ꯂꯣꯏꯈ꯭ꯔꯕꯗꯤ ꯀꯔꯤ ꯀꯥꯟꯅꯒꯗꯧꯔꯤꯕꯅꯣ ꯍꯥꯏꯅꯁꯨ ꯍꯪꯈꯤ꯫ BJPꯅ ECIꯕꯨ ꯄꯣꯂꯤꯇꯤꯀꯦꯜꯒꯤ ꯈꯨꯠꯂꯥꯏ ꯑꯃ ꯑꯣꯏꯅ ꯁꯤꯖꯤꯟꯅꯔꯤꯕꯁꯤ ꯂꯥꯏꯕꯛ ꯊꯤꯕꯅꯤ ꯍꯥꯏꯔꯗꯨꯅ ꯃꯅꯤꯄꯨꯔꯗꯁꯨ ꯃꯤꯈꯜ ꯆꯠꯊꯕꯗ ꯑꯔꯥꯟꯕꯁꯤꯡꯒꯤ ꯃꯇꯥꯡꯗ ꯑꯊꯨꯕ ꯃꯇꯝꯗ ꯃꯈꯥ ꯇꯥꯅ ꯊꯤꯖꯤꯟꯗꯨꯅ ꯑꯁꯦꯡꯕ ꯑꯃ ꯈꯪꯍꯟꯗꯨꯅ ꯃꯤꯌꯥꯝꯗ ꯄꯨꯊꯣꯛꯂꯒꯅꯤ꯫ ꯚꯣꯇꯔ ꯀꯌꯥ ꯂꯥꯟꯅ ꯍꯥꯞꯆꯤꯟꯗꯨꯅ ꯃꯤꯈꯜ ꯑꯔꯥꯟꯕ ꯇꯧꯕ ꯑꯃꯗꯤ ꯚꯣꯠ ꯍꯨꯔꯥꯟꯕꯒꯤ ꯊꯕꯛ ꯀꯌꯥ ꯆꯠꯊꯔꯛꯄꯅ ꯃꯔꯝ ꯑꯣꯏꯔꯒ ꯃꯇꯤꯛ ꯆꯥꯕ ꯂꯦꯖꯤꯁꯂꯦꯆꯔ ꯑꯃꯗꯤ ꯃꯤꯌꯥꯝꯒꯤ ꯃꯤꯍꯨꯠꯁꯤꯡ ꯈꯟꯕ ꯉꯝꯗꯕꯗꯒꯤ ꯉꯁꯤ ꯃꯅꯤꯄꯨꯔꯗ ꯏꯔꯥꯡ ꯊꯣꯛꯂꯛꯄ ꯑꯣꯏꯒꯅꯤ ꯍꯥꯏꯅꯁꯨ ꯐꯣꯡꯗꯣꯛꯈꯤ꯫ ꯃꯤꯐꯝ ꯑꯗꯨꯗ BJP ꯑꯃꯗꯤ ECI ꯑꯁꯤ ꯁꯦꯜ ꯃꯌꯦꯛ ꯑꯃꯒꯤ ꯃꯃꯥꯏ ꯑꯅꯤꯒ ꯃꯥꯟꯅꯕꯒꯤ ꯐꯤꯕꯝꯗ ꯂꯩꯕꯅꯤꯅ ꯃꯈꯣꯏ ꯑꯁꯤ ꯑꯃꯠꯇꯅꯤ ꯍꯥꯏꯅ ꯂꯧꯕ ꯌꯥꯔꯦ꯫ ꯉꯁꯤ ꯂꯩꯕꯥꯛ ꯑꯁꯤꯗ ꯀꯟꯁꯇꯤꯇ꯭ꯌꯨꯁꯟꯒꯤ ꯃꯈꯥꯗ ꯂꯩꯔꯤꯕ ꯀꯃꯤꯁꯟ ꯑꯃꯗꯤ ꯏꯟꯁꯇꯤꯇ꯭ꯌꯨꯁꯟꯁꯤꯡꯒꯤ ꯅꯤꯡꯇꯝꯕ ꯂꯩꯇ꯭ꯔꯦ꯫ BJP ꯂꯩꯉꯥꯛ ꯂꯥꯛꯄꯗꯒꯤ ꯂꯥꯟꯅ ꯁꯤꯖꯤꯟꯅꯔꯤ꯫ ꯊꯧꯑꯣꯡ ꯑꯁꯤꯅ ꯏꯟꯗꯤꯌꯥ ꯑꯃꯗꯤ ꯃꯅꯤꯄꯨꯔ ꯃꯅꯤꯡ ꯍꯜꯍꯜꯂꯛꯀꯅꯤ ꯍꯥꯏꯈꯤ꯫ ꯇꯨꯡꯗ ꯉꯁꯤ ꯅꯨꯃꯤꯗꯥꯡ ꯋꯥꯏꯔꯝ ꯀꯣꯡꯒ꯭ꯔꯦꯁꯅ ꯁꯤꯟꯗꯨꯅ ꯚꯣꯠ ꯆꯣꯔ ꯒꯥꯗꯤ ꯆꯣꯔ ꯍꯥꯏꯕ ꯄꯥꯟꯗꯝꯗ ꯀꯦꯟꯗꯜ ꯂꯥꯏꯠꯀꯤ ꯈꯣꯡꯆꯠ ꯑꯃꯁꯨ ꯀꯣꯡꯒ꯭ꯔꯦꯁ ꯚꯋꯟꯗꯒꯤ ꯍꯧꯔꯗꯨꯅ ꯆꯠꯈꯤ꯫ ꯑꯃꯔꯣꯝꯗ ꯈꯣꯡꯖꯪ ꯑꯁꯤꯃꯛ ꯉꯁꯤ ꯀꯛꯆꯤꯡꯒꯤ ꯗꯤꯁꯇ꯭ꯔꯤꯛ ꯀꯣꯡꯒ꯭ꯔꯦꯁ ꯀꯃꯤꯇꯤꯅꯁꯨ ꯁꯤꯟꯗꯨꯅ ꯄꯥꯔꯇꯤ ꯑꯁꯤꯒꯤ ꯀꯛꯆꯤꯡ ꯀꯩꯊꯦꯜꯗ ꯂꯩꯕ ꯑꯣꯐꯤꯁ ꯃꯃꯥꯡꯗ ꯀꯦꯟꯗꯜ ꯂꯥꯏꯠ ꯄ꯭ꯔꯣꯇꯦꯁ ꯆꯠꯊꯕꯒ ꯂꯣꯏꯅꯅ ꯔꯦꯂꯤ ꯆꯠꯇꯨꯅ ꯚꯣꯠ ꯍꯨꯔꯥꯟꯕ ꯆꯧꯀ꯭ꯔꯤ ꯊꯥꯗꯣꯛꯎ, ꯚꯣꯠ ꯍꯨꯔꯥꯟꯕ ꯆꯩꯔꯥꯛ ꯄꯤꯌꯨ ꯑꯃꯁꯨꯡ ꯗꯦꯃꯣꯀ꯭ꯔꯦꯁꯤ ꯀꯜꯂꯨ ꯍꯥꯏꯕ ꯈꯣꯜꯂꯥꯎ ꯀꯌꯥ ꯂꯥꯎꯈꯤ꯫ ꯉꯁꯤꯒꯤ ꯈꯣꯡꯖꯪꯗ MPCꯒꯤ ꯋꯥꯔꯀꯤꯡ ꯄ꯭ꯔꯁꯤꯗꯦꯟꯠꯁꯨ ꯑꯣꯏꯔꯤꯕ ꯍꯥꯟꯅꯒꯤ MLA ꯐꯖꯨꯔ ꯔꯍꯤꯝꯅ ꯍꯥꯏ, ꯀꯨꯝꯖꯥ ꯏꯪ 2024ꯗ ꯄꯥꯡꯊꯣꯛꯈꯤꯕ ꯄꯥꯔꯂꯥꯃꯦꯟꯠ ꯃꯤꯈꯜꯗ ꯃꯍꯥꯔꯥꯁꯇ꯭ꯔꯗ BJP ꯂꯩꯉꯥꯛ ꯑꯃꯁꯨꯡ ECI ꯂꯧꯊꯣꯛꯅꯔꯒ ꯑꯔꯥꯟꯕ ꯃꯑꯣꯡꯗ ꯚꯣꯇꯔ ꯀꯌꯥ ꯍꯥꯞꯆꯤꯟꯗꯨꯅ ꯆꯠꯊꯔꯛꯈꯤꯕ ꯊꯧꯑꯣꯡ ꯑꯗꯨ ꯔꯥꯍꯨꯜ ꯒꯥꯟꯙꯤꯅ ꯊꯥ 6 ꯆꯨꯞꯅ ꯊꯤꯒꯠꯂꯒ ꯄꯨꯊꯣꯔꯛꯈ꯭ꯔꯦ꯫ ꯑꯔꯥꯟꯕ ꯊꯧꯑꯣꯡ ꯑꯁꯤ ꯆꯠꯊꯔꯝꯗ꯭ꯔꯕꯗꯤ BJPꯅ ꯂꯩꯉꯥꯛ ꯂꯨꯆꯤꯡꯕ ꯑꯣꯏꯊꯣꯛꯂꯝꯂꯣꯏ꯫ ꯚꯣꯇꯔ ꯑꯃꯅ ꯇꯣꯉꯥꯟ ꯇꯣꯉꯥꯟꯕ ꯄꯣꯂꯤꯡ ꯁ꯭ꯇꯦꯁꯟ 30 ꯔꯣꯝꯒꯤ ꯚꯣꯇꯔ ꯑꯣꯏꯕꯁꯨ ꯌꯥꯎꯔꯝꯂꯦ꯫ ꯃꯁꯤꯗ ꯅꯠꯇꯅ ꯃꯤꯑꯣꯏ ꯀꯌꯥ ꯇꯣꯉꯥꯟ ꯇꯣꯉꯥꯟꯕ ꯃꯐꯝꯁꯤꯡꯗ ꯚꯣꯇꯔ ꯑꯣꯏꯔꯝꯂꯦ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯛꯂꯤ꯫ ꯒꯣꯚꯔꯅꯔ ꯏꯟ ꯀꯥꯎꯟꯁꯤꯜꯒꯤ ꯃꯤꯐꯝ ꯄꯥꯡꯊꯣꯛꯈ꯭ꯔꯦ꯫ ꯉꯁꯤ ꯒꯣꯚꯔꯅꯔ AK ꯕꯂꯥꯅ ꯃꯌꯥꯏ ꯇꯪꯕ ꯂꯧꯗꯨꯅ ꯔꯥꯖ ꯚꯋꯟꯒꯤ ꯀꯟꯐꯔꯦꯟꯁ ꯍꯣꯜꯗ ꯃꯍꯥꯛꯀꯤ ꯒꯣꯚꯔꯅꯔ ꯏꯟ ꯀꯥꯎꯟꯁꯤꯜꯒꯤ ꯃꯤꯐꯝ ꯄꯥꯡꯊꯣꯛꯈ꯭ꯔꯦ꯫ ꯃꯤꯐꯝ ꯑꯁꯤꯗ ꯆꯤꯐ ꯁꯦꯀ꯭ꯔꯦꯇꯔꯤ PK Goyal, ꯒꯣꯚꯔꯅꯔꯒꯤ ꯁꯦꯀ꯭ꯔꯦꯇꯔꯤ ꯑꯃꯁꯨꯡ ꯇꯣꯉꯥꯟ ꯇꯣꯉꯥꯟꯕ ꯂꯣꯏꯁꯪꯁꯤꯡꯒꯤ ꯁꯦꯀ꯭ꯔꯦꯇꯔꯤꯁꯤꯡꯅ ꯁꯔꯨꯛ ꯌꯥꯈꯤ꯫ ꯃꯤꯐꯝ ꯑꯁꯤꯅ ꯇꯣꯉꯥꯟ ꯇꯣꯉꯥꯟꯕ ꯂꯣꯏꯁꯪꯁꯤꯡꯗꯒꯤ ꯄꯨꯈꯠꯅꯔꯛꯄ ꯑꯦꯖꯦꯟꯗꯥꯁꯤꯡ ꯈꯟꯅꯈꯤꯕꯒ ꯂꯣꯏꯅꯅ ꯂꯩꯉꯥꯛꯂꯣꯟꯒꯤ ꯊꯕꯛꯇ ꯈꯨꯠꯁꯝꯅꯅ ꯑꯃꯁꯨꯡ ꯄꯨꯛꯆꯦꯜ ꯁꯦꯡꯅ ꯆꯠꯊꯅꯕ ꯃꯔꯨ ꯑꯣꯏꯅ ꯈꯟꯅꯈꯤ ꯍꯥꯏꯅ ꯄꯥꯎꯁꯤꯗ ꯃꯈꯥ ꯇꯥꯅ ꯐꯣꯡꯗꯣꯔꯛꯂꯤ꯫ ꯌꯣꯒꯤ ꯑꯥꯗꯤꯇ꯭ꯌꯅꯥꯊ ꯊꯥꯒꯠꯂꯨꯕꯒꯤꯗꯃꯛ ꯁꯃꯥꯖꯋꯥꯗꯤꯒꯤ MLA ꯑꯃ ꯄꯥꯔꯇꯤꯗꯒꯤ ꯇꯥꯟꯊꯣꯛꯈ꯭ꯔꯦ꯫ ꯎꯠꯇꯔ ꯄ꯭ꯔꯗꯦꯁꯀꯤ ꯆꯤꯐ ꯃꯤꯅꯤꯁꯇꯔ ꯌꯣꯒꯤ ꯑꯥꯗꯤꯇ꯭ꯌꯅꯥꯊꯀꯤ ꯖꯤꯔꯣ ꯇꯣꯂꯔꯦꯟꯁ ꯄꯣꯂꯤꯁꯤꯕꯨ ꯊꯥꯒꯠꯂꯨꯕ ꯁꯃꯥꯖꯋꯥꯗꯤ ꯄꯥꯔꯇꯤꯒꯤ MLA ꯄꯨꯖꯥ ꯄꯥꯜꯕꯨ ꯄꯥꯔꯇꯤ ꯑꯁꯤꯗꯒꯤ ꯆꯤꯐ ꯑꯈꯤꯂꯦꯁ ꯌꯥꯗꯕꯅ ꯑꯦꯟꯇꯤ ꯄꯥꯔꯇꯤ ꯑꯣꯏꯕ ꯊꯕꯛ ꯊꯧꯑꯣꯡꯁꯤꯡ ꯆꯠꯊꯩ ꯍꯥꯏꯗꯨꯅ ꯁꯃꯥꯖꯋꯥꯗꯤ ꯄꯥꯔꯇꯤꯗꯒꯤ ꯇꯥꯟꯊꯣꯛꯈ꯭ꯔꯦ꯫ MLA ꯄꯨꯖꯥ ꯄꯥꯜꯅ ꯎꯠꯇꯔ ꯄ꯭ꯔꯗꯦꯁꯀꯤ ꯑꯦꯁꯦꯝꯕ꯭ꯂꯤꯗ CM ꯑꯥꯗꯤꯇ꯭ꯌꯅꯥꯊꯀꯤ ꯄ꯭ꯔꯌꯥꯒꯔꯥꯖꯀꯤ ꯄꯣꯂꯤꯁꯤꯁꯤꯡ ꯑꯁꯤꯅ ꯅꯨꯄꯤ ꯑꯣꯏꯕꯤꯁꯤꯡꯗ ꯖꯁꯇꯤꯁ ꯐꯪꯍꯜꯂꯦ ꯍꯥꯏꯔꯗꯨꯅ ꯃꯁꯤꯒꯤꯗꯃꯛ CM ꯌꯣꯒꯤ ꯑꯥꯗꯤꯇ꯭ꯌꯅꯥꯊꯄꯨ ꯅꯨꯄꯤ ꯑꯃ ꯑꯣꯏꯅ ꯃꯍꯥꯛꯅ ꯊꯥꯒꯠꯄ ꯐꯣꯡꯗꯣꯛꯈꯤꯕꯅꯤ꯫ CM ꯑꯥꯗꯤꯇ꯭ꯌꯅꯥꯊꯅ ꯃꯍꯥꯛꯀꯤ ꯏꯄꯨꯔꯣꯏꯕ ꯍꯥꯠꯈꯤꯕ ꯀ꯭ꯔꯤꯃꯤꯅꯦꯜ ꯑꯇꯤꯛ ꯑꯍꯃꯗꯄꯨ ꯆꯩꯔꯥꯛ ꯄꯤꯗꯨꯅ ꯖꯁꯇꯤꯁ ꯐꯪꯍꯟꯈꯤꯕꯅꯤ ꯍꯥꯏꯅꯁꯨ ꯐꯣꯡꯗꯣꯛꯂꯨꯕꯅꯤ꯫ ꯋꯥꯐꯝ ꯑꯁꯤ ꯐꯣꯡꯗꯣꯛꯈ꯭ꯔꯕ ꯃꯇꯨꯡ ꯏꯀꯥꯟ ꯀꯥꯟꯅꯗꯅ ꯁꯃꯥꯖꯋꯥꯗꯤ ꯄꯥꯔꯇꯤꯒꯤ ꯆꯤꯐ ꯑꯈꯤꯂꯦꯁ ꯌꯥꯗꯕꯅ MLA ꯄꯨꯖꯥ ꯄꯥꯜꯒꯤ ꯃꯊꯛꯇ ꯑꯀꯟꯕ ꯑꯦꯛꯁꯟ ꯂꯧꯈꯠꯂꯦ ꯍꯥꯏꯅ ꯑꯣꯐꯤꯁꯤꯌꯦꯜ ꯑꯣꯏꯅ ꯆꯦ ꯊꯣꯛꯂꯛꯈꯤꯕꯅꯤ ꯍꯥꯏꯔꯤ꯫ ꯃꯅꯤꯄꯨꯔꯗ ꯏꯟꯗꯤꯖꯤꯅꯁ ꯀꯨꯀꯤ ꯑꯦꯟꯁꯦꯁꯇ꯭ꯔꯦꯜ ꯂꯦꯟ ꯂꯩꯇꯦ, NSCN꯫ ꯃꯅꯤꯄꯨꯔꯗ ꯀꯨꯀꯤ ꯀꯝꯗꯧꯅ ꯆꯪꯂꯛꯈꯤꯕꯒꯦ ꯍꯥꯏꯕ ꯄꯨꯋꯥꯔꯤꯗ ꯃꯌꯦꯛ ꯁꯦꯡꯅ ꯌꯥꯎꯔꯒ ꯂꯩꯖꯕ ꯋꯥꯐꯝꯅꯤ꯫ ꯀꯨꯀꯤꯁꯤꯡꯗꯤ ꯏꯪ 1826ꯇ ꯕ꯭ꯔꯤꯇꯤꯁ ꯑꯃꯗꯤ ꯃ꯭ꯌꯥꯟꯃꯥꯔ ꯑꯅꯤꯒꯤ ꯃꯔꯛꯇ ꯇꯧꯅꯈꯤꯕ ꯇ꯭ꯔꯤꯇꯤ ꯑꯣꯐ ꯌꯥꯟꯗꯕꯣ ꯃꯇꯨꯡꯗ ꯃꯅꯤꯄꯨꯔꯗ ꯆꯪꯂꯛꯈꯤꯕꯅꯤ꯫ ꯃꯅꯤꯄꯨꯔꯗ ꯏꯟꯗꯤꯖꯤꯅꯁ ꯀꯨꯀꯤ ꯑꯦꯟꯁꯦꯁꯇ꯭ꯔꯦꯜ ꯂꯦꯟ ꯂꯩꯇꯦ ꯍꯥꯏꯅ NSCN GPRN-ꯒꯤ ꯀꯂꯦꯛꯇꯤꯚ ꯂꯤꯗꯔꯁꯤꯞꯀꯤ ꯃꯦꯝꯕꯔ ꯀꯔꯥꯏꯕꯣ ꯆꯋꯥꯡꯅ ꯐꯣꯡꯗꯣꯛꯈ꯭ꯔꯦ꯫ ꯍꯥꯏꯔꯤꯕ ꯋꯥꯐꯝ ꯑꯁꯤ ꯑꯟꯁꯝ, ꯑꯣꯜ ꯅꯥꯒꯥ ꯁ꯭ꯇꯨꯗꯦꯟꯠ ꯑꯦꯁꯣꯁꯤꯌꯦꯁꯟ ꯃꯅꯤꯄꯨꯔꯅ ꯆꯥꯟꯗꯦꯜ ꯗꯤꯁꯇ꯭ꯔꯤꯛꯀꯤ ꯅꯥꯒꯥ CSOꯁꯤꯡꯒ ꯈꯨꯠꯁꯝꯅꯔꯒ ꯄꯥꯡꯊꯣꯛꯈꯤꯕ 79ꯁꯨꯕ ꯅꯥꯒꯥ ꯏꯟꯗꯤꯄꯦꯟꯗꯦꯟꯁ ꯗꯦ ꯗꯤꯀ꯭ꯂꯥꯔꯦꯁꯟꯒꯤ ꯊꯧꯔꯝꯗ ꯐꯣꯡꯗꯣꯛꯈꯤꯕꯅꯤ꯫ ꯆꯥꯟꯗꯦꯜ ꯗꯤꯁꯇ꯭ꯔꯤꯛꯀꯤ ꯆꯝꯗꯤꯜ ꯈ꯭ꯔꯤꯁꯇꯤꯌꯥꯟ ꯚꯤꯂꯦꯖꯇ ꯂꯩꯕ ꯗꯤꯁꯇ꯭ꯔꯤꯛ ꯁ꯭ꯄꯣꯔꯠ ꯀꯝꯄ꯭ꯂꯦꯛꯁꯇ ꯄꯥꯡꯊꯣꯛꯈꯤꯕ ꯊꯧꯔꯝ ꯑꯗꯨꯗ NSCN GPRN-ꯒꯤ ꯖꯦꯅꯔꯦꯜ ꯁꯦꯀ꯭ꯔꯦꯇꯔꯤ TH ꯃꯨꯏꯕꯥꯅ ꯅꯥꯒꯥꯒꯤ ꯏꯟꯗꯤꯄꯦꯟꯗꯦꯟꯁ ꯗꯦꯒ ꯃꯔꯤ ꯂꯩꯅꯅ ꯅꯥꯒꯥ ꯃꯤꯌꯥꯝꯗ ꯄꯤꯔꯛꯄ ꯆꯦꯄꯥꯎ ꯑꯗꯨ ꯅꯥꯒꯥ ꯂꯥꯜꯍꯧꯂꯨꯞ ꯑꯁꯤꯒꯤ ꯀꯂꯦꯛꯇꯤꯚ ꯂꯤꯗꯔꯁꯤꯞ ꯃꯦꯝꯕꯔ ꯄꯨꯅꯤ ꯃꯥꯎꯅ ꯄꯥꯊꯣꯛꯈꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯏꯂꯤꯒꯦꯜ ꯑꯣꯏꯕ ꯑꯃ ꯗꯤꯇꯦꯟ ꯇꯧꯍꯧꯗ꯭ꯔꯕꯗꯤ ꯃꯍꯥꯛ ꯃꯥꯡꯈꯤꯕ ꯌꯥꯏ ꯍꯥꯏꯅ ꯕꯦꯡꯒꯣꯂꯤ ꯉꯥꯡꯕ ꯃꯥꯏꯒ꯭ꯔꯦꯟꯠꯁꯤꯡꯒ ꯃꯔꯤ ꯂꯩꯅꯅ ꯐꯣꯡꯗꯣꯛꯈ꯭ꯔꯦ꯫ ꯁꯨꯄ꯭ꯔꯤꯝ ꯀꯣꯔꯠꯅ ꯉꯔꯥꯡ ꯕꯦꯡꯒꯣꯂꯤ ꯂꯣꯟ ꯉꯥꯡꯕ ꯃꯥꯏꯒ꯭ꯔꯦꯟꯠ ꯋꯥꯔꯀꯔꯁꯤꯡ ꯕꯪꯒ꯭ꯂꯥꯗꯦꯁꯀꯤ ꯃꯤꯑꯣꯏꯅꯤ ꯍꯥꯏꯅ ꯆꯤꯡꯅꯗꯨꯅ ꯗꯤꯇꯦꯟ ꯇꯧꯕ ꯑꯗꯨꯒꯤ ꯃꯇꯥꯡꯗ ꯄꯤꯇꯤꯁꯟ ꯑꯃ ꯊꯥꯡꯒꯠꯂꯛꯈꯤꯕ ꯑꯗꯨꯒ ꯃꯔꯤ ꯂꯩꯅꯅ ꯁꯤꯟꯍꯥꯗ ꯄꯤꯈꯤꯕ ꯑꯣꯕꯖꯥꯔꯕꯦꯁꯟꯗ, ꯀꯔꯤꯒꯨꯝꯕ ꯏꯟꯗꯤꯌꯥꯗ ꯂꯣꯒꯤ ꯋꯥꯡꯃꯗ ꯃꯤꯑꯣꯏ ꯑꯃ ꯂꯥꯛꯂꯕꯗꯤ ꯃꯍꯥꯛꯄꯨ ꯗꯤꯇꯦꯟ ꯇꯧꯍꯧꯗ꯭ꯔꯕꯗꯤ ꯃꯥꯡꯈꯤꯕ ꯌꯥꯏ ꯍꯥꯏꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯁꯨꯄ꯭ꯔꯤꯝ ꯀꯣꯔꯠꯀꯤ ꯖꯁꯇꯤꯁ ꯁꯨꯔ꯭ꯌꯀꯥꯟꯠ ꯑꯃꯁꯨꯡ ꯖꯣꯏꯃꯥꯂ꯭ꯌ ꯕꯥꯒꯆꯤꯒꯤ ꯕꯦꯟꯆꯇ ꯄꯨꯈꯠꯂꯛꯈꯤꯕꯅꯤ꯫ ꯕꯦꯟꯆ ꯑꯁꯤꯅ ꯐꯣꯡꯗꯣꯛꯈꯤꯕꯗ, ꯍꯧꯖꯤꯛ ꯍꯧꯖꯤꯛꯀꯤ ꯑꯣꯏꯅ ꯏꯂꯤꯒꯦꯜꯁ ꯑꯣꯏꯕ ꯕꯦꯡꯒꯣꯂꯤ ꯂꯣꯟ ꯉꯥꯡꯕ ꯃꯥꯏꯒ꯭ꯔꯦꯟꯠ ꯋꯥꯔꯀꯔꯁꯤꯡ ꯗꯤꯇꯦꯟ ꯇꯧꯕꯒꯤ ꯃꯇꯥꯡꯗ ꯏꯟꯇꯔꯤꯝ ꯑꯣꯔꯗꯔ ꯑꯃꯠꯇ ꯊꯣꯛꯄ ꯄꯥꯝꯗ꯭ꯔꯤ꯫ ꯀꯔꯤꯒꯨꯝꯕ ꯑꯣꯔꯗꯔ ꯑꯃ ꯊꯣꯛꯂꯨꯔꯕꯗꯤ ꯕꯣꯔꯗꯔ ꯂꯥꯟꯁꯤꯟꯗꯨꯅ ꯂꯣꯒꯤ ꯃꯅꯨꯡ ꯆꯟꯅ ꯂꯥꯛꯂꯝꯕ ꯃꯤꯑꯣꯏꯁꯤꯡꯗ ꯆꯥꯎꯅ ꯑꯁꯣꯛꯄ ꯂꯩꯒꯗꯧꯔꯤꯕꯅꯤꯁꯨ ꯍꯥꯏꯔꯤ꯫ ꯃꯤꯑꯣꯏꯁꯤꯡ ꯑꯁꯤꯒꯤ ꯃꯇꯥꯡꯗ ꯃꯈꯣꯏꯒꯤ ꯍꯧꯔꯛꯐꯝ ꯑꯗꯨ ꯈꯪꯗꯣꯛꯄ ꯌꯥꯕ ꯃꯈꯜꯒꯤ ꯀꯥꯔꯗ ꯏꯁꯨ ꯇꯧꯕ ꯌꯥꯏ, ꯅꯠꯇ꯭ꯔꯒꯅ ꯂꯣꯀꯦꯜ ꯄꯨꯂꯤꯁꯅ ꯃꯈꯣꯏꯁꯤꯡ ꯑꯗꯨ ꯍꯤꯡꯅꯕꯒꯤꯗꯃꯛ ꯁꯦꯟ ꯇꯥꯟꯕ ꯑꯣꯏꯅ ꯂꯥꯛꯈꯤꯕꯅꯤ ꯍꯥꯏꯕꯗꯨꯒꯤ ꯄ꯭ꯔꯨꯐ ꯄꯤꯕꯁꯨ ꯍꯥꯏꯈꯤ꯫ ꯕꯦꯟꯆ ꯑꯗꯨꯅ ꯃꯈꯥ ꯇꯥꯔꯗꯨꯅ ꯃꯥꯏꯒ꯭ꯔꯦꯟꯠ ꯋꯥꯔꯀꯔꯁꯤꯡ ꯑꯗꯨꯅ ꯊꯕꯛ ꯇꯧꯔꯤꯕ ꯁ꯭ꯇꯦꯠꯁꯤꯡ ꯑꯗꯨꯗ ꯃꯈꯣꯏ ꯀꯗꯥꯏꯗꯒꯤ ꯍꯧꯔꯛꯄꯅꯣ ꯍꯥꯏꯕ ꯍꯪꯕꯒꯤ ꯔꯥꯏꯠ ꯂꯩ꯫ ꯕꯦꯟꯆ ꯑꯗꯨꯅ ꯋꯦꯁ ꯕꯦꯡꯒꯣꯜ ꯃꯥꯏꯒ꯭ꯔꯦꯟꯠ ꯋꯦꯜꯐꯤꯌꯔ ꯕꯣꯔꯗꯀꯤ ꯄꯤꯇꯤꯁꯅꯔꯁꯤꯡꯒꯤ ꯃꯥꯏꯀꯩꯗꯒꯤ ꯂꯦꯞꯈꯤꯕ ꯄ꯭ꯔꯁꯥꯟꯠ ꯚꯨꯁꯟꯗ ꯁꯦꯟꯇꯔ ꯑꯃꯗꯤ ꯁ꯭ꯇꯦꯠ ꯃꯥꯄꯟꯒꯤ ꯃꯥꯏꯀꯩꯗꯒꯤ ꯔꯦꯁ ꯂꯥꯛꯄ ꯑꯗꯨ ꯄꯥꯎ ꯉꯁꯤ ꯍꯥꯏꯅ ꯐꯣꯡꯗꯣꯛꯈꯤ꯫ ꯕꯦꯡꯒꯣꯂꯤ ꯉꯥꯡꯕ ꯃꯥꯏꯒ꯭ꯔꯦꯟꯠ ꯋꯥꯔꯀꯔꯁꯤꯡꯒꯤ ꯃꯊꯛꯇ ꯍꯔꯥꯁꯃꯦꯟꯠ ꯆꯠꯊꯕꯒꯤ ꯊꯧꯑꯣꯡ ꯂꯥꯛꯄꯗꯒꯤꯅꯤ ꯍꯥꯏꯔꯤ꯫ ꯑꯦꯛꯁꯤꯗꯦꯟꯗ ꯏꯃꯨꯡ ꯑꯃꯒꯤ ꯃꯔꯤ ꯁꯤꯔꯤ꯫ ꯖꯔꯈꯟꯒꯤ ꯀꯣꯅꯨꯡ ꯔꯥꯟꯆꯤꯗ ꯑꯣꯇꯣ ꯔꯤꯛꯁꯣ ꯑꯃꯒ ꯇ꯭ꯔꯛ ꯑꯃꯒ ꯊꯣꯝꯒꯥꯏꯅꯕꯗ ꯏꯃꯨꯡ ꯑꯃꯒꯤ ꯃꯤꯑꯣꯏ ꯃꯔꯤ ꯁꯤꯈꯤꯕꯒ ꯂꯣꯏꯅꯅ ꯅꯨꯄꯤ ꯑꯃꯅ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅꯗꯤ, ꯍꯥꯏꯔꯤꯕ ꯊꯧꯗꯣꯛ ꯑꯗꯨ ꯉꯔꯥꯡ ꯅꯨꯃꯤꯗꯥꯡ ꯑꯪꯒꯥꯔꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯆꯝꯒꯥꯇꯤ ꯑꯦꯔꯤꯌꯥꯗ ꯔꯥꯟꯆꯤ ꯄꯨꯔꯨꯂꯤꯌꯥ ꯔꯣꯗꯇ ꯊꯣꯛꯈꯤꯕꯅꯤ꯫ ꯃꯍꯥꯛꯅ ꯍꯥꯏꯈꯤ, ꯇ꯭ꯔꯛ ꯑꯃꯒ ꯊꯣꯝꯒꯥꯏꯅꯕꯗꯨꯗ ꯅꯨꯄꯤ ꯑꯅꯤ ꯌꯥꯎꯅ ꯑꯣꯇꯣ ꯔꯤꯛꯁꯣ ꯑꯗꯨꯗ ꯇꯣꯡꯂꯛꯄ ꯏꯃꯨꯡ ꯑꯃꯒꯤ ꯃꯤꯑꯣꯏ ꯃꯔꯤ ꯈꯨꯗꯛꯇ ꯁꯤꯈꯤ ꯑꯃꯁꯨꯡ ꯑꯇꯣꯞꯄ ꯅꯨꯄꯤ ꯑꯃꯅ ꯑꯔꯨꯕ ꯐꯤꯕꯝꯗ ꯁꯣꯛꯈꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫